ꯑꯩ ꯄꯨꯡ 9 ꯆꯞ ꯆꯥꯅ ꯊꯥꯖꯔꯛꯀꯦ ꯇꯧꯕꯅꯤ ꯑꯩꯒꯤ ꯂꯥꯏꯚꯁꯦ, ꯑꯗꯣ ꯑꯩ ꯈꯤꯇꯪ ꯇꯦꯛꯅꯤꯀꯦꯜ ꯄ꯭ꯔꯣꯕ꯭ꯂꯦꯝ ꯈꯔ ꯑꯩꯒꯤ ꯂꯩꯕꯅꯅꯤ, ꯃꯌꯥꯝ ꯋꯥꯔꯧꯕꯤꯔꯣꯏ꯫ ꯑꯣꯀꯦ, ꯑꯩ ꯑꯦꯗꯖꯁꯃꯦꯟ ꯈꯤꯇꯪ ꯇꯧꯖꯒꯦꯀꯣ꯫ ꯑꯣꯀꯦ, ꯃꯌꯥꯝ ꯁꯨꯝ ꯂꯥꯏꯚ ꯆꯦꯇꯤꯡ ꯑꯁꯤꯗ ꯃꯌꯥꯝ ꯁꯨꯝ ꯂꯥꯛꯄꯤꯌꯨ꯫ ꯑꯩ ꯄꯨꯡ 9 ꯆꯞ ꯆꯥꯅ ꯍꯧꯒꯦ ꯇꯧꯕꯅꯤ, ꯑꯗꯨ ꯈꯤꯇꯪꯗꯤ ꯊꯦꯡꯗꯣꯛꯈ꯭ꯔꯦ, ꯃꯌꯥꯝꯅ ꯋꯥꯔꯧꯕꯤꯔꯣꯏ꯫ ꯑꯣꯀꯦ, ꯃꯌꯥꯝ ꯁꯨꯝ ꯋꯥꯔꯤ ꯁꯨꯝ ꯁꯥꯟꯅꯕꯒꯤ ꯇꯥꯟꯖꯥ ꯑꯗꯨ ꯂꯧꯁꯤ꯫ ꯑꯣꯀꯦ, ꯑꯦꯅꯤꯋꯦ, ꯑꯩꯒꯤ ꯂꯥꯏꯚꯁꯦ ꯄꯨꯡ 9 ꯆꯞ ꯆꯥꯅ ꯊꯥꯖꯒꯦ ꯇꯧꯕꯅꯤ꯫ ꯑꯩꯅ ꯍꯧꯖꯤꯛ ꯉꯁꯤꯒꯤ ꯂꯥꯏꯚ ꯁ꯭ꯇ꯭ꯔꯤꯃꯤꯡꯁꯤꯗ ꯃꯔꯨ ꯑꯣꯏꯅ ꯍꯧꯖꯤꯛ ꯅꯍꯥꯟꯁꯨ ꯑꯩꯅ ꯍꯥꯏꯖꯕꯅꯤ, ꯑꯣꯟꯂꯥꯏꯟ ꯀ꯭ꯂꯥꯁꯀꯤ ꯃꯇꯥꯡꯗ ꯍꯥꯏꯖꯕꯅꯤ꯫ ꯑꯗꯨ ꯉꯁꯤꯁꯨ ꯑꯣꯟꯂꯥꯏꯟꯒꯤ ꯀ꯭ꯂꯥꯁꯀꯤ ꯃꯇꯥꯡꯗ ꯈꯖꯤꯛꯇꯪ ꯑꯩ ꯍꯥꯏꯖꯒꯦ꯫ ꯑꯣꯟꯂꯥꯏꯟꯁꯤ ꯍꯧꯖꯤꯛ ꯍꯧꯖꯤꯛ ꯑꯣꯟꯂꯥꯏꯟ ꯀ꯭ꯂꯥꯁ ꯇꯣꯉꯥꯟ ꯇꯣꯉꯥꯟꯕ ꯆꯦꯅꯦꯜ ꯀꯌꯥ ꯑꯃꯅ ꯍꯥꯡꯗꯣꯔꯛꯇꯅ ꯇꯧꯕ ꯌꯥꯎꯔꯤ꯫ ꯃꯌꯥꯝꯅ ꯁꯣꯏꯗꯅ ꯃꯌꯥꯝꯁꯦ ꯂꯣꯏꯅꯃꯛ ꯌꯦꯡꯕꯤꯌꯨ꯫ ꯁꯥꯔ, ꯑꯩꯅ ꯊꯥꯖꯔꯛꯏꯕ ꯁꯤꯒꯤ ꯆꯦꯅꯦꯜꯗ ꯊꯥꯖꯔꯛꯏꯕ ꯂꯥꯏꯖ ꯑꯦꯟꯇꯔꯇꯦꯟꯃꯦꯟ ꯊꯥꯖꯔꯤꯕ ꯂꯥꯏꯚ ꯁ꯭ꯇ꯭ꯔꯤꯃꯤꯡ, ꯁꯣꯔꯤ, ꯑꯣꯟꯂꯥꯏꯟ ꯀ꯭ꯂꯥꯁꯁꯦ ꯈꯛꯇ ꯌꯦꯡꯒꯅꯤ ꯍꯥꯏꯕ ꯂꯩꯇꯦ꯫ ꯇꯣꯉꯥꯟ ꯇꯣꯉꯥꯟꯕ ꯃꯍꯩꯔꯣꯏꯁꯤꯡꯅ ꯀꯥꯟꯅꯕ ꯂꯧꯕꯤꯒꯦ ꯍꯥꯏꯕ ꯇꯥꯔꯒꯗꯤ, ꯇꯣꯉꯥꯟ ꯇꯣꯉꯥꯟꯕ ꯆꯦꯅꯦꯜ ꯀꯌꯥ ꯑꯃ, ꯇꯣꯉꯥꯟ ꯇꯣꯉꯥꯟꯕ ꯁ꯭ꯀꯨꯜꯒꯤ ꯑꯣꯏꯕ ꯋꯥꯆꯞ ꯒ꯭ꯔꯨꯞ ꯁꯥꯗꯅ, ꯇꯣꯉꯥꯟꯕ ꯀꯌꯥ ꯑꯃ ꯃꯦꯁꯦꯖ ꯊꯥꯅꯗꯅ ꯑꯃꯁꯨꯡ ꯑꯣꯟꯂꯥꯏꯟ ꯀ꯭ꯂꯥꯁ ꯇꯧꯗꯨꯅ ꯇꯧꯕꯅꯤ꯫ ꯃꯌꯥꯝꯅ ꯃꯍꯩꯔꯣꯏ ꯀ꯭ꯂꯥꯁ 10 ꯃꯔꯨ ꯑꯣꯏꯅ ꯀꯥꯕꯤꯔꯤꯕ ꯃꯍꯩꯔꯣꯏꯁꯤꯡꯅ ꯃꯗꯨꯁꯤꯡꯗꯨ ꯊꯤꯕꯤꯌꯨ ꯐꯣꯟꯗ꯫ ꯍꯧꯖꯤꯛꯀꯤ ꯃꯇꯝꯗ ꯑꯇꯣꯞꯄ ꯀꯥꯔꯟ ꯇꯨꯔꯟ ꯐꯣꯟꯗ ꯒꯦꯝ ꯁꯥꯟꯅꯗꯅ ꯈꯣꯠꯅꯗꯅ ꯃꯇꯝ ꯃꯥꯡꯍꯟꯕꯤꯒꯅꯨ꯫ ꯃꯔꯝꯗꯤ ꯌꯥꯝ ꯀ꯭ꯔꯤꯇꯤꯀꯦꯜ ꯑꯣꯏꯕ ꯃꯇꯝꯅꯤ꯫ ꯂꯣꯛꯗꯥꯎꯟꯒꯤ ꯃꯇꯝꯁꯤꯗ ꯑꯩꯈꯣꯏ ꯁꯨꯃꯥꯏꯅ ꯇꯧꯔ ꯑꯣꯟꯂꯥꯏꯟ ꯀ꯭ꯂꯥꯁꯀ ꯇꯧꯖꯔꯛꯏꯕꯁꯦ, ꯑꯣꯖꯥꯁꯤꯡꯅ ꯀꯣꯏꯆꯦꯟ ꯆꯦꯜꯂꯒ ꯇꯧꯖꯔꯛꯏꯕꯁꯦ, ꯃꯁꯤ ꯁꯥꯇ꯭ꯔ ꯃꯍꯩꯔꯣꯏꯁꯤꯡꯒꯤꯗꯃꯛꯇ ꯌꯥꯝ ꯀꯥꯟꯅꯕ ꯑꯣꯏꯒꯅꯤ ꯍꯥꯏꯅ ꯈꯜꯂꯤ꯫ ꯑꯗꯨꯅ ꯇꯣꯉꯥꯟ ꯇꯣꯉꯥꯟ ꯑꯣꯟꯂꯥꯏꯟ ꯀ꯭ꯂꯥꯁꯁꯤꯡꯁꯤ ꯌꯦꯡꯕꯤꯌꯨ ꯍꯥꯏꯕ ꯑꯃꯇꯪ ꯑꯩ ꯍꯥꯏꯖꯅꯤꯡꯉꯤ꯫ ꯑꯗꯨꯒ ꯉꯁꯤꯒꯤ ꯁꯟꯗꯦꯒꯤ ꯑꯣꯏꯅꯗꯤ ꯑꯩ ꯃꯃꯥꯡꯒꯤ ꯂꯥꯏꯚꯇꯁꯨ ꯑꯩ ꯍꯥꯏꯖꯈꯤꯕꯅꯤ, ꯁꯟꯗꯦꯒꯤ ꯑꯣꯏꯅꯗꯤ ꯑꯩꯅ ꯀ꯭ꯂꯥꯁ ꯑꯁꯦ, ꯑꯣꯟꯂꯥꯏꯟ ꯀ꯭ꯂꯥꯁ ꯑꯁꯦ ꯇꯧꯖꯗꯦ꯫ ꯁꯟꯗꯦꯒꯤ ꯑꯣꯏꯅꯗꯤ ꯁꯟꯗꯦꯁꯤ ꯑꯣꯐ ꯇꯧꯖꯩ, ꯑꯗꯨꯒ ꯁꯨꯃꯥꯏꯅ ꯂꯥꯏꯚ ꯈꯔ ꯑꯩ ꯊꯥꯗꯣꯛꯆꯩ꯫ ꯁꯟꯗꯦꯁꯤ ꯈꯤꯇꯪ ꯄꯣꯊꯥꯖꯕꯒꯤ ꯃꯇꯝ ꯑꯃ ꯂꯧꯖꯩ ꯍꯥꯏꯕ ꯇꯥꯔꯦ꯫ ꯑꯗꯨꯕꯨ ꯍꯣꯔꯦꯟ ꯅꯨꯡꯊꯤꯟꯒꯨꯝꯕ ꯃꯇꯝꯗ ꯑꯩꯅ ꯀ꯭ꯂꯥꯁꯇꯤ ꯅꯠꯇꯕ, ꯑꯗꯨ ꯑꯦꯟꯇꯔꯇꯦꯟꯃꯦꯟꯒꯤ ꯑꯣꯏꯕ ꯅꯠꯇ꯭ꯔꯒ ꯏꯟꯐꯣꯔꯃꯦꯇꯤꯞ, ꯀꯥꯟꯅꯕꯒꯤ ꯑꯣꯏꯕ ꯚꯤꯗꯤꯑꯣ ꯑꯃꯨꯛꯇꯪꯗꯤ ꯑꯩ ꯑꯞꯂꯣꯗ ꯁꯣꯏꯗꯅ ꯇꯧꯖꯔꯛꯀꯅꯤ, ꯃꯤꯅꯤꯠ 5-10, ꯌꯥꯝ ꯁꯥꯡꯗꯕꯤꯗ꯫ ꯇꯁꯦꯡꯅ ꯂꯣꯛꯗꯥꯎꯟꯁꯦ, ꯂꯣꯛꯗꯥꯎꯟꯁꯦ ꯍꯌꯦꯡꯗꯒꯤ ꯀꯔꯤꯒꯨꯝꯕ ꯆꯦꯟꯖꯦꯁ ꯈꯔ, ꯑꯍꯣꯡꯕ ꯈꯔ ꯂꯩꯔꯅꯦꯕ꯫ ꯑꯗꯨꯒꯤ ꯑꯍꯣꯡꯕꯗꯨꯒꯤ ꯃꯇꯥꯡꯁꯤꯗ, ꯑꯍꯣꯡꯕꯒꯤ ꯃꯇꯥꯡꯗꯅꯤ ꯑꯩꯅ ꯑꯗꯨꯗ ꯚꯤꯗꯤꯑꯣꯁꯦ ꯁꯦꯝꯖꯔꯛꯇꯣꯏꯁꯦ ꯉꯁꯤꯒꯤ ꯑꯣꯏꯅꯗꯤ꯫ ꯑꯣꯀꯦ, ꯁꯤꯗ ꯃꯇꯥꯡꯁꯤꯗ ꯑꯩ ꯆꯦꯇꯤꯡ ꯈꯔ ꯁꯨꯝ ꯄꯥꯖꯒꯦ꯫ ꯏꯕꯦꯝꯃ ꯁꯂꯥꯝ, "Good morning, sir." Okay, good morning, ꯏꯕꯦꯝꯃ꯫ Thank you for coming in my live streaming. ꯑꯩꯒꯤ ꯂꯥꯏꯚꯇ ꯂꯥꯛꯄꯤꯕꯒꯤꯗꯃꯛꯇ ꯏꯕꯦꯝꯃꯕꯨ ꯊꯥꯒꯠꯆꯔꯤ꯫ ꯑꯗꯣ ꯁꯥꯇ꯭ꯔ ꯃꯍꯩꯔꯣꯏꯁꯤꯡꯗ ꯑꯩꯅ ꯍꯥꯏꯅꯤꯡꯕ ꯑꯃ ꯂꯩꯌꯦ꯫ ꯑꯩꯈꯣꯏꯅ ꯇꯧꯖꯔꯤꯕ ꯆꯦꯟ ꯆꯣꯡꯉꯒ ꯑꯣꯟꯂꯥꯏꯟ ꯀ꯭ꯂꯥꯁ ꯇꯧꯖꯔꯤꯕ ꯑꯩꯈꯣꯏꯒꯤ ꯐꯖꯕ ꯐꯖꯗꯕꯅ ꯇꯣꯉꯥꯟꯕ ꯑꯃ ꯑꯣꯏꯔꯒ, ꯇꯣꯉꯥꯟ ꯇꯣꯉꯥꯟꯕ ꯑꯣꯖꯥꯁꯤꯡꯅ ꯁꯤꯗ ꯇꯥꯛꯏꯕ, ꯇꯥꯛꯄꯤꯔꯤꯕ, ꯇꯝꯕꯤꯔꯤꯕ ꯃꯌꯥꯝꯁꯦ ꯑꯣꯖꯥ ꯑꯦꯛꯁꯄꯤꯔꯤꯌꯦꯟꯁ ꯂꯩꯔꯕ ꯑꯣꯖꯥ ꯉꯥꯛꯇꯅꯤ꯫ ꯑꯦꯅꯤ ꯁꯕꯖꯦꯛꯀꯤ ꯃꯔꯝꯗꯤ ꯑꯩꯈꯣꯏꯅ ꯑꯦꯛꯁꯄꯤꯔꯤꯌꯦꯟꯁ ꯂꯩꯇꯕ ꯑꯣꯖꯥ ꯍꯦꯛꯇ ꯑꯣꯟꯂꯥꯏꯟꯗ ꯃꯌꯥꯝ ꯃꯃꯥꯡꯗ ꯊꯥꯗꯣꯛꯄꯁꯦ ꯅꯨꯡꯉꯥꯏꯇꯕꯒꯤꯅꯤ꯫ ꯑꯗꯨꯕꯨ ꯇꯧꯔꯤꯕ ꯃꯑꯣꯡꯁꯤꯗ ꯐꯖꯕ ꯐꯖꯗꯕ ꯍꯥꯏꯕꯁꯤ ꯑꯁꯤꯅ ꯇꯣꯉꯥꯟꯅ ꯊꯝꯃꯦ ꯍꯥꯏꯔꯦ ꯍꯥꯏꯔꯒ ꯑꯩꯈꯣꯏꯅ ꯁꯥꯇ꯭ꯔ ꯃꯍꯩꯔꯣꯏꯁꯤꯡꯅ ꯑꯗꯨꯗ ꯇꯥꯛꯏꯁꯦ ꯀꯔꯤꯅꯣ ꯍꯥꯏꯅ ꯂꯧꯁꯤꯜꯂꯒ, ꯑꯗꯨꯗꯒꯤ ꯀꯔꯤ ꯀꯥꯟꯅꯕ ꯂꯧꯕ ꯌꯥꯏ ꯍꯥꯏꯕꯁꯦ ꯂꯧꯁꯤꯜꯂꯒ, ꯑꯩꯈꯣꯏꯅ ꯅꯣꯠꯕꯨꯛꯇꯕꯨ ꯏꯁꯤꯜꯂꯤꯕ꯭ꯔꯥ, ꯅꯠꯇ꯭ꯔ ꯇꯣꯉꯥꯟ ꯇꯣꯉꯥꯟꯕ ꯑꯩꯈꯣꯏꯅ ꯔꯦꯀꯣꯔꯠ ꯇꯧꯁꯜꯂꯤꯕ꯭ꯔꯥ, ꯀꯣꯏꯁꯟ ꯑꯟꯁꯔꯁꯨ ꯃꯦꯟꯇꯦꯟ ꯇꯧꯔꯤꯕ꯭ꯔꯥ, ꯇꯦꯛꯁꯕꯨꯛ ꯄꯥꯏꯕꯤꯔꯤꯕ꯭ꯔꯥ ꯍꯥꯏꯕ ꯄꯣꯠꯇꯣ ꯑꯝꯇꯪ ꯌꯦꯡꯕꯤꯔꯒ ꯇꯧꯕꯤꯕ ꯑꯃ ꯌꯥꯝꯅ ꯗꯔꯀꯥꯔ ꯂꯩ꯫ ꯃꯥꯒꯤ ꯑꯣꯟꯂꯥꯏꯟ ꯀ꯭ꯂꯥꯁꯇꯨꯗꯤ, ꯃꯥꯒꯤꯗꯨꯗꯤ XYZꯀꯤꯗꯨꯗꯤ ꯌꯥꯝ ꯐꯖꯅ ꯇꯧꯏ, ꯑꯗꯨ ꯕꯦꯛꯒ꯭ꯔꯥꯎꯟ ꯐꯖꯅ ꯇꯧꯏ, ꯗ꯭ꯔꯦꯁ ꯌꯥꯝ ꯅꯥꯟꯅ ꯇꯧꯏ, ꯑꯗꯨꯗꯒꯤ ꯃꯈꯣꯟ ꯁꯦꯡꯉꯤ, ꯑꯗꯨ ꯃꯌꯥꯝ, ꯃꯥꯒꯤ ꯃꯌꯦꯛ ꯁꯦꯡꯗꯦ, ꯃꯥꯒꯤꯅ ꯁꯦꯡꯉꯤ, ꯃꯥꯒꯤꯅ, ꯑꯗꯨꯒꯨꯝꯕ ꯃꯌꯥꯝ ꯍꯥꯏꯅꯔꯛꯄ ꯌꯥꯎꯋꯦ ꯑꯉꯥꯡꯁꯤꯡ ꯃꯍꯩꯔꯣꯏꯁꯤꯡ꯫ ꯑꯗꯨꯒꯨꯝꯕ ꯕꯤꯆꯥꯔꯗꯣ ꯇꯧꯕꯤꯒꯅꯨ꯫ ꯑꯗꯨꯒꯨꯝꯕ ꯕꯤꯆꯥꯔ ꯇꯧꯒꯗꯕꯒꯤ ꯃꯍꯨꯠꯇ ꯑꯩꯅ ꯑꯦꯅꯤ ꯑꯣꯟꯂꯥꯏꯟ ꯀ꯭ꯂꯥꯁ ꯑꯃ ꯇꯧꯔꯛꯄ ꯀꯥꯟꯗ ꯃꯉꯣꯟꯗ ꯀꯔꯤ ꯀꯥꯟꯅꯕ ꯂꯧꯕ ꯌꯥꯔꯤꯕꯒꯦ ꯍꯥꯏꯕꯗꯨ ꯈꯛꯇꯪ ꯂꯧꯁꯤꯟꯕꯤꯌꯨ꯫ ꯀꯥꯟꯅꯗꯕꯁꯤꯡ ꯂꯧꯕꯤꯔꯨꯅꯨ ꯌꯥꯏ꯫ ꯃꯁꯤꯃꯅꯦ ꯑꯩꯅ ꯃꯍꯩꯔꯣꯏꯁꯤꯡꯗ ꯃꯔꯨꯑꯣꯏꯅ ꯍꯥꯏꯖꯔꯤꯕꯁꯦ꯫ ꯑꯗꯨꯒ ꯍꯣꯔꯦꯟ ꯑꯩꯅ ꯊꯥꯒꯠꯂꯛꯀꯗꯕ ꯚꯤꯗꯤꯑꯣꯁꯦ ꯁꯣꯏꯗꯅ ꯌꯦꯡꯕꯤꯌꯨ꯫ ꯃꯁꯤꯃꯗꯤ ꯀꯩꯅꯣ ꯅꯠꯇꯦ, ꯑꯩꯈꯣꯏ ꯀ꯭ꯂꯥꯁꯀ ꯃꯔꯤ ꯂꯩꯅꯖꯗꯦ꯫ ꯍꯌꯦꯡ ꯆꯠꯅꯒꯗꯕ, ꯍꯌꯦꯡ ꯗꯦꯠ 4, ꯃꯦꯒꯤ ꯗꯦꯠ 4ꯗꯒꯤ ꯆꯠꯅꯒꯗꯕ ꯇꯣꯉꯥꯟꯕ ꯃꯑꯣꯡ ꯑꯃꯒꯤ ꯂꯣꯛꯗꯥꯎꯟꯗ ꯆꯦꯟꯖꯦꯁ ꯈꯔ ꯂꯥꯛꯄ, ꯆꯌꯣꯜ 2 ꯁꯥꯡꯊꯈꯤꯕ, ꯃꯁꯤꯗ ꯀꯔꯤ ꯑꯍꯣꯡꯕ, ꯀꯔꯤ ꯇꯧꯕ ꯌꯥꯏ, ꯀꯔꯤ ꯇꯧꯕ ꯌꯥꯗꯦ, ꯔꯦꯁꯇ꯭ꯔꯤꯛꯁꯟꯅ ꯀꯔꯤ ꯀꯔꯤ ꯂꯩꯕꯅꯣ, ꯂꯩꯇꯕꯅꯣ, ꯀꯔꯤꯅꯣ ꯍꯥꯏꯕꯗꯣ, ꯑꯗꯨꯒꯤ ꯃꯇꯥꯡꯗ ꯑꯩ ꯁꯣꯏꯗꯅ ꯚꯤꯗꯤꯑꯣ ꯑꯃ ꯅꯝꯖꯔꯛꯀꯦ꯫ ꯁꯣꯏꯗꯅ ꯌꯦꯡꯕꯤꯌꯨ ꯃꯌꯥꯝꯅ꯫ ꯃꯇꯥꯡꯁꯦ ꯑꯩ ꯆꯦꯛ ꯅꯦꯠꯋꯥꯛꯁꯦ ꯈꯔ ꯅꯨꯡꯉꯥꯏꯇꯦ꯫ ꯈꯤꯇꯪ ꯃꯇꯠ ꯃꯇꯠ ꯇꯠꯂꯦ꯫ ꯑꯕꯨꯡꯊꯣꯏꯒꯤ ꯃꯦꯁꯦꯖꯁꯦ ꯑꯃꯨꯛꯇꯪꯒ ꯄꯥꯒꯦ꯫ ꯀ꯭ꯂꯥꯁꯁꯤ ꯑꯩꯈꯣꯏꯗ ꯀꯥꯟꯅꯕ ꯌꯥꯝ ꯄꯤ sir, thank you so much, God bless you sir꯫ ꯑꯕꯨꯡꯊꯣꯏ, ꯌꯥꯝꯅ ꯅꯨꯡꯉꯥꯏꯖꯩ ꯑꯩꯕꯨ ꯊꯥꯒꯠꯄꯤꯔꯛꯄ, ꯀꯝꯄ꯭ꯂꯤꯃꯦꯟ ꯇꯧꯕꯤꯔꯛꯄ꯫ ꯅꯣꯏꯅ ꯅꯨꯡꯉꯥꯏ ꯍꯥꯏꯕꯗꯨꯅꯤ ꯑꯩꯅ ꯇꯥꯕꯗꯁꯨ ꯅꯨꯡꯉꯥꯏꯔꯤꯕꯁꯦ꯫ Thank you so much, ꯊꯥꯒꯠꯆꯔꯤ ꯑꯕꯨꯡꯊꯣꯏꯕꯨ꯫ ꯑꯗꯨꯒ ꯌꯥꯔꯒꯗꯤ ꯍꯥꯏꯔꯤꯕ ꯀꯥꯟꯅꯕ ꯀ꯭ꯂꯥꯁꯁꯦ ꯑꯩꯈꯣꯏꯅ ꯇꯧꯖꯔꯤꯕꯁꯤꯗꯤ ꯈꯖꯤꯛꯇꯪꯅꯤ꯫ ꯑꯩꯈꯣꯏꯅ ꯌꯥꯝꯅ ꯐꯖꯅ ꯇꯧꯕ ꯉꯝꯖꯕ ꯅꯠꯇꯦ꯫ ꯑꯩꯅ ꯑꯗꯨꯗ ꯐꯥꯏꯅꯥꯟꯁꯤꯌꯦꯜ ꯁꯞꯄꯣꯔꯠ, ꯑꯩꯉꯣꯟꯗ ꯀꯔꯤꯁꯨ ꯇꯣꯉꯥꯟꯕ ꯐꯥꯏꯅꯥꯟꯁꯤꯌꯦꯜ ꯁꯞꯄꯣꯔꯠ ꯂꯩꯇꯦ꯫ ꯇꯁꯦꯡꯅ ꯍꯥꯏꯕ ꯇꯥꯔꯒꯗꯤ ꯑꯩꯅ ꯌꯨꯇ꯭ꯌꯨꯕ ꯆꯦꯅꯦꯜ ꯑꯃ ꯍꯥꯡꯉꯒ ꯇꯧꯔꯤꯕꯁꯦ, ꯌꯨꯇ꯭ꯌꯨꯕꯇꯒꯤ ꯑꯩꯉꯣꯟꯗ ꯍꯧꯖꯤꯛ ꯁꯤꯀꯤ ꯑꯃ, ꯂꯨꯄꯥ ꯑꯃ ꯀꯥꯔꯛꯄ ꯂꯩꯇꯦ꯫ ꯑꯗꯣ ꯑꯣꯖꯥꯁꯤꯡꯁꯦ ꯑꯩꯅ ꯈꯔ ꯈꯔ ꯅꯦꯛꯆꯔꯒ, ꯅꯦꯛꯆꯔꯒ ꯍꯥꯏꯕ ꯋꯥꯍꯩꯁꯤꯗꯤ ꯐꯖꯗ꯭ꯔꯦ, ꯍꯥꯏꯖꯔꯨꯔꯒ, ꯔꯤꯀ꯭ꯋꯦꯁ ꯇꯧꯔꯨꯔꯒ, ꯑꯃꯁꯨꯡ ꯃꯈꯣꯏꯅꯁꯨ ꯚꯣꯂꯨꯟꯇꯔꯤꯂꯤ ꯆꯣꯡꯊꯣꯛꯄꯤꯔꯒ ꯁꯥꯔꯒꯤ ꯌꯨꯇ꯭ꯌꯨꯕꯇꯨꯗ ꯁꯨꯃꯥꯏꯅ ꯀ꯭ꯂꯥꯁ ꯇꯧꯖꯒꯦ ꯑꯃꯁꯨꯡ ꯑꯩꯅꯁꯨ ꯇꯧꯕꯤꯌꯨ ꯍꯥꯏꯅ ꯍꯥꯏꯔꯒ ꯇꯧꯕ ꯅꯠꯇꯅꯤ꯫ ꯍꯧꯖꯤꯛ ꯐꯥꯎꯒꯤꯗ ꯇꯁꯦꯡꯅ ꯍꯥꯏꯕ ꯇꯥꯔꯒꯗꯤ ꯑꯗꯨꯒꯤꯗꯃꯛꯇ ꯑꯩꯒꯤ ꯁ꯭ꯇꯥꯐꯁꯤꯡꯕꯨꯁꯨ ꯑꯩꯅ ꯑꯩꯒꯤ ꯑꯣꯟ ꯂꯥꯏꯚꯀꯤ ꯈꯨꯠꯊꯥꯡꯁꯤꯗ ꯊꯥꯒꯠꯄ ꯅꯨꯡꯉꯥꯏꯕꯁꯨ ꯐꯣꯡꯗꯣꯛꯆꯔꯤ꯫ ꯉꯁꯤ ꯂꯥꯏꯚꯁꯤ ꯈꯤꯇꯪ ꯅꯨꯡꯉꯥꯏꯕ ꯋꯥꯠꯂꯦ, ꯃꯌꯥꯝꯁꯨ ꯅꯨꯡꯉꯥꯏꯕ ꯋꯥꯠꯂꯝꯒꯅꯤ꯫ ꯑꯩꯒꯤ ꯅꯦꯠꯁꯦ ꯈꯤꯇꯪ ꯅꯨꯡꯉꯥꯏꯇꯕ ꯉꯁꯤꯁꯦ, ꯑꯗꯨꯅꯅꯤ꯫ ꯑꯦꯅꯤꯋꯦ, ꯃꯌꯥꯝ ꯌꯥꯔꯒꯗꯤ ꯁꯤꯗ ꯑꯩꯕꯨ ꯂꯥꯏꯚꯁꯦ ꯌꯦꯡꯕꯤꯔꯤꯕ ꯄꯨꯡ 9 ꯈꯨꯗꯤꯡꯒꯤ ꯑꯩꯅ ꯁꯟꯗꯦ ꯈꯨꯗꯤꯡꯒꯤ ꯂꯥꯏꯚ ꯇꯧꯖꯕꯒꯤ ꯑꯃ ꯑꯩ ꯇꯥꯟꯖꯥ ꯑꯃ ꯂꯧꯖꯩꯀꯣ, ꯃꯌꯥꯝꯅ ꯁꯨꯝ ꯈꯪꯕꯤꯍꯧꯔꯣ꯫ ꯑꯗꯨꯗ ꯑꯩꯅ ꯀꯔꯤꯒꯤ ꯂꯧꯔꯤꯅꯣ ꯍꯥꯏꯕ ꯃꯇꯝꯗ, ꯑꯩꯒꯁꯨ ꯎꯅꯕꯒꯤ ꯇꯥꯟꯖꯥ ꯑꯃ ꯑꯣꯏꯕ, ꯑꯗꯨꯇ ꯅꯠꯇꯅ ꯃꯌꯥꯝꯒꯤ ꯄꯨꯛꯃꯦꯟ ꯄꯥꯎꯃꯤꯟꯅꯕꯒꯤ, ꯑꯋꯥ ꯅꯨꯡꯉꯥꯏ ꯇꯝꯃꯤꯟꯅꯕꯒꯤ ꯇꯥꯟꯖꯥ ꯑꯃꯇꯪ ꯑꯩꯅ ꯂꯧꯖꯕꯅꯤ꯫ ꯉꯁꯤꯁꯦ ꯄꯣꯊꯥꯕ ꯑꯣꯏꯅ ꯍꯥꯏꯇꯥꯔꯦ꯫ ꯑꯣꯀꯦ, ꯑꯩꯅ ꯍꯧꯖꯤꯛ ꯍꯥꯏꯖꯈꯤꯕ ꯍꯌꯦꯡꯗꯒꯤ ꯆꯦꯟꯖꯦꯁ ꯈꯔ ꯂꯥꯛꯀꯗꯕ ꯑꯗꯨꯒꯤ ꯃꯇꯥꯡꯗ ꯑꯩ ꯁꯣꯏꯗꯅ ꯚꯤꯗꯤꯑꯣ ꯌꯥꯝ ꯐꯖꯕ, ꯌꯥꯝ ꯃꯔꯤꯛ ꯆꯨꯝꯕ ꯑꯩꯈꯣꯏꯒꯤ ꯀꯩꯅꯣꯗꯁꯨ ꯍꯥꯏꯈ꯭ꯔꯕ ꯂꯩꯕꯅꯤ, ꯃꯌꯥꯝꯅꯁꯨ ꯇꯥꯕꯤ꯫ ꯔꯥꯖ ꯅꯣꯡꯊꯣꯝꯕꯝ, ꯑꯩꯈꯣꯏ ꯏꯝꯄꯦꯛ ꯇꯤꯚꯤꯒꯤ ꯔꯥꯖ ꯅꯣꯡꯊꯣꯝꯕꯅꯁꯨ ꯌꯥꯝ ꯐꯖꯅ ꯐꯦꯁꯕꯨꯛ ꯄꯦꯖ ꯑꯃꯗ ꯊꯥꯒꯠꯂꯛꯈꯤꯕ ꯂꯩꯕꯅꯤ꯫ ꯑꯩꯈꯣꯏꯒꯤ ꯆꯦꯟꯖꯦꯁ ꯂꯥꯛꯏꯕꯁꯤ ꯀꯔꯤ ꯀꯔꯤꯗꯅꯣ, ꯀꯔꯤ ꯀꯔꯤꯗ ꯑꯊꯤꯡꯕ ꯂꯩꯒꯅꯤ, ꯀꯔꯤ ꯀꯔꯤ ꯑꯀꯣꯝꯕ ꯂꯩꯒꯅꯤ ꯍꯥꯏꯕꯗꯣ ꯍꯌꯦꯡꯗꯒꯤ ꯆꯌꯣꯜ ꯑꯅꯤꯁꯦ ꯑꯗꯨ ꯃꯇꯥꯡꯗ ꯌꯥꯝ ꯀꯨꯞꯅ ꯑꯩꯈꯣꯏ ꯃꯅꯤꯄꯨꯔꯗ ꯐꯣꯀꯁ ꯇꯧꯔꯒ ꯑꯩꯅ ꯚꯤꯗꯤꯑꯣ ꯑꯃꯇꯪ ꯌꯥꯝ ꯇꯦꯟꯇꯛꯅ ꯁꯦꯝꯖꯔꯛꯀꯦ, ꯃꯌꯥꯝꯅꯁꯨ ꯁꯣꯏꯗꯅ ꯌꯦꯡꯕꯤꯌꯨ꯫ ꯑꯗꯨꯒ ꯃꯍꯩꯔꯣꯏꯁꯤꯡꯗ ꯑꯩꯅ ꯍꯥꯏꯅꯤꯡꯕ ꯑꯃ ꯂꯩ, ꯁꯨꯃꯥꯏꯅ ꯑꯣꯟꯂꯥꯏꯟ ꯀ꯭ꯂꯥꯁ ꯇꯧꯔꯛꯄꯁꯦ ꯑꯩꯈꯣꯏ ꯃꯍꯩꯔꯣꯏꯁꯤꯡꯁꯦ ꯀꯥꯜꯂ ꯀꯥꯜꯂ ꯌꯦꯡꯕ ꯅꯠꯇ꯭ꯔꯒ ꯉꯥꯏꯍꯥꯛꯇꯪ ꯌꯦꯡꯉꯝꯃꯒ ꯌꯥꯝꯅ ꯕꯣꯔꯤꯡ ꯆꯨꯕꯩ ꯇꯥꯏꯞꯇ ꯇꯧꯔꯛꯄꯁꯨ ꯌꯥꯎꯏ꯫ ꯑꯗꯨ ꯌꯥꯔꯒꯗꯤ ꯇꯧꯒꯅꯨ, ꯁꯨꯝ ꯌꯦꯡꯕꯤꯌꯨ꯫ ꯑꯩ ꯁꯨꯝ ꯁꯥꯔꯨꯛꯀꯤ ꯃꯦꯁꯦꯖꯁꯦ, "ꯒꯨꯗ ꯃꯣꯔꯅꯤꯡ ꯁꯥꯔ" ꯍꯥꯏꯕ꯫ ꯑꯣꯀꯦ, ꯁꯥꯔꯨꯛ, ꯒꯨꯗ ꯃꯣꯔꯅꯤꯡ꯫ Thank you. Message ꯁꯨꯝ ꯊꯥꯕꯤꯔꯛꯄꯒꯤꯗꯃꯛꯇ ꯊꯥꯒꯠꯆꯔꯤꯀꯣ꯫ ꯑꯩꯒꯤ ꯂꯥꯏꯚꯁꯦ ꯌꯥꯝ ꯁꯥꯡꯅ ꯇꯧꯖꯔꯣꯏꯒꯦ ꯉꯁꯤꯗꯤ꯫ ꯁꯟꯗꯦ ꯑꯣꯏꯖꯔꯒꯁꯨ ꯑꯩꯁꯦ ꯈꯤꯇꯪ ꯊꯕꯛ ꯈꯤꯇꯪ ꯆꯤꯟꯕ ꯑꯃ ꯂꯩꯕ, ꯑꯗꯨꯕꯨ ꯅꯣꯡꯃꯥꯏꯖꯤꯡꯒꯤ ꯑꯩꯅ ꯎꯅꯅꯤꯡꯕ ꯑꯃꯗꯤ ꯂꯩꯕꯅꯤꯅ ꯑꯩ ꯄꯨꯡ 9ꯁꯤꯗ ꯂꯥꯏꯚꯁꯦ ꯇꯧꯖꯕꯅꯤ꯫ ꯑꯉꯥꯡ ꯃꯍꯩꯔꯣꯏꯁꯤꯡꯅꯁꯨ ꯀ꯭ꯂꯥꯁꯁꯤꯡꯁꯤ ꯌꯦꯡꯕꯤꯌꯨ꯫ ꯃꯔꯛ ꯃꯔꯛꯇ ꯑꯦꯟꯇꯔꯇꯦꯟꯃꯦꯟꯒꯤ ꯑꯣꯏꯕ ꯅꯠꯇ꯭ꯔꯒ ꯏꯟꯐꯣꯔꯃꯦꯇꯤꯚ ꯑꯣꯏꯕ ꯌꯥꯝ ꯀꯥꯟꯅꯒꯗꯕ ꯚꯤꯗꯤꯑꯣꯁꯤꯡ ꯑꯩ ꯀꯂꯦꯛꯁꯟ ꯇꯧꯔꯒ, ꯑꯃꯁꯨꯡ ꯀꯣꯃꯦꯗꯤꯒꯤ ꯑꯣꯏꯕ ꯑꯣꯏꯔꯒꯁꯨ ꯀꯂꯦꯛꯁꯟ ꯇꯧꯔꯒ ꯑꯩ ꯁꯨꯝ ꯊꯥꯒꯠꯆꯔꯛꯀꯦ꯫ ꯃꯔꯝꯗꯤ ꯑꯩꯒꯤ ꯆꯦꯅꯦꯜ ꯑꯁꯦ ꯑꯩꯈꯣꯏꯅ ꯀꯩꯅꯣ ꯈꯛꯇꯒꯤꯗꯃꯛꯇ, ꯑꯩꯅ ꯑꯣꯟꯂꯥꯏꯟ ꯀ꯭ꯂꯥꯁ ꯇꯧꯖꯒꯦ ꯍꯥꯏꯕ ꯈꯛꯇꯒꯤꯗꯃꯛꯇ ꯁꯦꯝꯈꯤꯕ ꯆꯦꯅꯦꯜꯗꯤ ꯅꯠꯆꯗꯦ꯫ ꯑꯗꯨꯕꯨ ꯐꯤꯕꯝ ꯁꯤꯆꯨꯋꯦꯁꯟꯁꯤꯅ ꯌꯥꯗꯕꯅ ꯃꯔꯝ ꯑꯣꯏꯔꯒ ꯁꯨꯝ ꯇꯧꯖꯔꯛꯄꯅꯤ꯫ ꯑꯗꯨꯒ ꯑꯃꯇꯪꯒ ꯑꯩ ꯍꯥꯏꯖꯒꯦ, ꯍꯧꯖꯤꯛ ꯂꯩꯔꯤꯕ ꯑꯩꯈꯣꯏ ꯏꯟꯗꯤꯌꯥꯒꯤ ꯐꯤꯕꯝ, ꯀꯣꯔꯣꯅꯥ ꯚꯥꯏꯔꯁ ꯀꯣꯚꯤꯗ-19ꯒꯤ ꯏꯐꯦꯛꯇꯦꯠ ꯑꯣꯏꯔꯤꯕ ꯃꯐꯝꯁꯦ ꯑꯩꯈꯣꯏ ꯃꯅꯤꯄꯨꯔꯗ ꯐ꯭ꯔꯤ ꯑꯣꯏꯔꯦ ꯍꯥꯏꯕ ꯋꯥꯅꯤ, ꯑꯗꯨꯕꯨ ꯑꯩꯈꯣꯏ ꯋꯥꯈꯟꯗ ꯐ꯭ꯔꯤ ꯑꯣꯏꯊꯣꯛꯄ ꯌꯥꯗꯦ ꯍꯥꯏꯕꯁꯤꯃꯇꯪ ꯃꯌꯥꯝ ꯈꯪꯕꯤꯌꯨ꯫ ꯑꯩꯈꯣꯏ ꯃꯅꯤꯄꯨꯔꯗ ꯑꯗꯨꯒꯤ ꯑꯅꯥꯕ ꯂꯥꯌꯦꯡ, ꯀꯩꯅꯣ, ꯒ꯭ꯔꯤꯟ ꯖꯣꯟꯗ ꯆꯟꯈ꯭ꯔꯕꯅꯤ ꯃꯅꯤꯄꯨꯔꯁꯦ꯫ Is a good news for Manipur. ꯃꯅꯤꯄꯨꯔꯒꯤꯗꯃꯛꯇ ꯌꯥꯝ ꯅꯨꯡꯉꯥꯏꯕ ꯄꯥꯎꯅꯤ꯫ ꯑꯩꯈꯣꯏ ꯗꯤꯁꯇ꯭ꯔꯤꯛ 16 ꯂꯣꯏꯅꯃꯛ ꯐ꯭ꯔꯤ ꯖꯣꯟ, ꯁꯣꯔꯤ, ꯒ꯭ꯔꯤꯟ ꯖꯣꯟꯗ ꯆꯟꯕꯅꯤ꯫ ꯒ꯭ꯔꯤꯟ ꯖꯣꯟꯗ ꯆꯟꯕ ꯆꯟꯗꯕ ꯍꯥꯏꯕꯗ ꯑꯁꯤꯒꯤ ꯀꯔꯤꯅꯣ, ꯀꯔꯤ ꯍꯥꯏꯅꯣ ꯍꯥꯏꯕ ꯈꯣꯠꯄꯗꯣ ꯈꯪꯅꯤꯡꯕ ꯂꯩꯔꯒꯗꯤ ꯑꯩꯒꯤ ꯍꯣꯔꯦꯟ ꯚꯤꯗꯤꯑꯣꯁꯦ ꯁꯣꯏꯗꯅ ꯌꯦꯡꯕꯤꯌꯨ꯫ ꯑꯩ ꯍꯣꯔꯦꯟ ꯑꯞꯂꯣꯗ ꯇꯧꯖꯔꯛꯀꯅꯤ꯫ ꯑꯩ ꯔꯦꯀꯣꯔꯗꯀ ꯂꯣꯏꯅꯅ ꯃꯥꯒꯤ ꯗꯣꯀꯨꯃꯦꯟꯁꯤꯡꯒ ꯂꯣꯏꯅꯅ ꯑꯩ ꯁꯨꯝ ꯂꯥꯛꯆꯒꯦ꯫ ꯑꯗꯨꯕꯨ ꯑꯩꯈꯣꯏ ꯆꯦꯛꯁꯤꯟ ꯊꯧꯔꯥꯡꯗꯤ ꯂꯧꯈꯠꯇꯕ ꯌꯥꯗꯦ, ꯃꯔꯝꯗꯤ ꯏꯟꯗꯤꯌꯥꯗ ꯅꯣꯡꯃ ꯅꯣꯡꯃꯒꯤ ꯃꯤ ꯃꯁꯤꯡꯁꯦ 36,000 ꯀ꯭ꯔꯣꯁ ꯇꯧꯔꯛꯑꯕꯅꯦ ꯍꯧꯖꯤꯛꯁꯦ꯫ 1,000ꯅꯦ ꯍꯥꯏꯔꯝꯕꯗꯤ, 2,000 ꯍꯥꯏꯔꯝꯕꯗꯤ, ꯍꯧꯖꯤꯛ 36,000꯫ ꯑꯗꯨꯒ ꯏꯟꯗꯤꯌꯥꯁꯦ ꯌꯥꯝ ꯄꯣꯄꯨꯂꯦꯇꯦꯠ ꯑꯣꯏꯕ ꯀꯟꯇ꯭ꯔꯤ ꯑꯃꯁꯨ ꯑꯣꯏꯌꯦꯕ꯫ ꯑꯗꯨꯅ ꯃꯁꯤꯅ ꯏꯐꯦꯛ ꯇꯧꯕꯒꯤ ꯆꯥꯡꯁꯤ ꯌꯥꯝ ꯋꯥꯡꯒꯅꯦꯕ꯫ ꯑꯗꯨꯃ, ꯑꯗꯨꯒ ꯈꯤꯇꯪ ꯑꯩꯈꯣꯏꯅ ꯒ꯭ꯌꯥꯟ ꯇꯥꯕ, ꯁ꯭ꯇꯦ ꯍꯣꯝ ꯁ꯭ꯇꯦ ꯁꯦꯐ ꯍꯥꯏꯕꯁꯤ ꯌꯥꯝ ꯐꯖꯕ ꯁ꯭ꯂꯣꯒꯟꯅꯤ ꯃꯁꯤ꯫ ꯁ꯭ꯇꯦ ꯍꯣꯝ ꯁ꯭ꯇꯦ ꯁꯦꯐ, ꯌꯨꯝꯗ ꯂꯩꯕꯤꯌꯨ, ꯆꯦꯛꯁꯤꯟꯅ ꯂꯩꯕꯤꯌꯨ, ꯑꯗꯨꯅ ꯀꯔꯤꯁꯨ ꯂꯥꯏꯅꯥꯗꯒꯤ ꯉꯥꯛꯊꯣꯛꯀꯦ ꯍꯥꯏꯕ ꯇꯥꯔꯦ ꯑꯇꯣꯞꯄ ꯄꯥꯝꯕꯩ ꯂꯩꯇꯦ꯫ ꯃꯁꯤꯒꯤ ꯚꯦꯛꯁꯤꯟ ꯆꯞ ꯆꯥꯕ ꯄꯨꯊꯣꯛꯇ꯭ꯔꯤ꯫ ꯄꯨꯊꯣꯛꯅꯕꯒꯤꯗꯃꯛꯇ ꯄ꯭ꯔꯤꯊꯤꯕꯤ ꯄꯨꯝꯕꯒꯤ ꯁꯥꯏꯟꯇꯤꯁꯁꯤꯡꯁꯤꯅ ꯀꯟꯅ ꯍꯣꯠꯅꯔꯤ꯫ ꯍꯣꯠꯅꯕꯁꯤ ꯌꯥꯝ ꯊꯨꯅꯁꯨ ꯃꯥꯏ ꯄꯥꯛꯂꯛꯀꯗ꯭ꯔꯥ ꯍꯥꯏꯅ ꯊꯥꯖꯕ ꯂꯩ꯫ ꯑꯗꯨꯕꯨ ꯌꯨꯝꯗ ꯂꯩꯕꯤꯕ ꯑꯃꯁꯨꯡ ꯆꯠꯊꯣꯛ ꯈꯣꯠꯇꯣꯛ ꯇꯧꯕ ꯃꯇꯝꯗ ꯃꯥꯛꯁ ꯎꯞꯄꯤꯕ, ꯁꯦꯅꯤꯇꯥꯏꯖꯔ ꯁꯤꯖꯤꯟꯅꯕ, ꯑꯁꯤꯒꯤ ꯃꯌꯥꯝꯁꯤꯗꯤ ꯑꯩꯅ ꯑꯃꯨꯛ ꯍꯥꯏꯅꯕꯒꯤ ꯗꯔꯀꯥꯔ ꯂꯩꯇ꯭ꯔꯦ, ꯃꯌꯥꯝ ꯂꯣꯏ ꯈꯪꯂꯕ ꯉꯥꯛꯇꯅꯤ꯫ ꯃꯁꯤ ꯈꯔ ꯆꯦꯛꯁꯤꯟꯁꯦ ꯍꯥꯏꯕꯅꯤ, ꯈꯔ ꯀꯣꯝꯊꯣꯛꯄ ꯑꯣꯏꯅ ꯎꯏ꯫ ꯑꯩꯈꯣꯏꯒꯤ ꯀꯔꯤꯝꯇ ꯂꯩꯇ꯭ꯔꯦ ꯍꯥꯏꯕ ꯀꯣꯝꯊꯣꯛꯄ ꯑꯃ ꯂꯩ꯫ ꯀꯣꯝꯊꯣꯛꯏꯉꯩꯗꯅꯦ ꯑꯩꯈꯣꯏꯅ ꯈꯨꯗꯣꯡꯊꯤꯕ ꯅꯪꯗꯣꯏꯁꯦ, ꯀꯣꯝꯊꯣꯛꯏꯁꯤ꯫ ꯑꯩꯈꯣꯏꯅ ꯒꯥꯔꯤ ꯊꯧꯕꯁꯤꯅ ꯑꯦꯛꯁꯤꯗꯦꯟ ꯊꯣꯛꯏꯁꯦ ꯀꯣꯝꯊꯣꯛꯏꯉꯩꯗꯅꯤꯀꯣ, ꯃꯌꯥꯝ ꯈꯪꯕꯤꯒꯗꯕ꯫ ꯍꯦꯜꯃꯦꯠꯀ ꯎꯞꯇꯕꯤ, ꯀꯩꯁꯨ ꯇꯧꯔꯣꯏꯗ ꯀꯥꯏꯅ ꯆꯠꯈꯤꯕꯒꯨꯝꯕ, ꯒꯥꯔꯤ ꯇꯤꯡꯈꯠꯇꯅ ꯊꯧꯕ, ꯒꯥꯔꯤꯁꯤ ꯀꯟꯅ ꯊꯧꯕ ꯀꯩꯁꯨ ꯇꯧꯔꯣꯏꯗ ꯀꯥꯏꯅ ꯊꯧꯁꯥꯗꯕ, ꯑꯁꯤꯒꯨꯝꯕ ꯂꯥꯏꯊꯣꯛꯏꯉꯩꯗꯅꯤꯀꯣ ꯃꯤꯑꯣꯏꯕꯅ ꯈꯨꯗꯣꯡꯊꯤꯕ, ꯆꯦꯛꯁꯤꯟꯗ꯭ꯔꯤꯉꯩꯁꯤꯗ ꯃꯤꯑꯣꯏꯕꯅ ꯈꯨꯗꯣꯡꯊꯤꯕ ꯅꯪꯂꯤꯕꯁꯦ꯫ ꯑꯗꯨꯅ ꯈꯤꯇꯪ ꯆꯦꯛꯁꯤꯟꯕꯤꯌꯨ ꯍꯥꯏꯕ ꯑꯃꯇꯪ ꯑꯩꯒꯤ ꯚ꯭ꯌꯨꯋꯔꯁꯤꯡꯗ ꯑꯩꯅ ꯍꯥꯏꯖꯅꯤꯡꯉꯤ꯫ ꯑꯣꯀꯦ, ꯂꯥꯏꯚꯁꯦ ꯉꯁꯤꯒꯤ ꯑꯣꯏꯅꯗꯤ ꯌꯥꯝ ꯁꯥꯡꯅ ꯑꯩꯅ ꯂꯧꯖꯔꯔꯣꯏꯒꯦ꯫ ꯑꯩꯅ ꯑꯔꯣꯏꯕ ꯑꯣꯏꯅ ꯍꯥꯏꯕꯤꯒꯗꯕ ꯃꯌꯥꯝꯁꯦ ꯆꯦꯛꯁꯤꯟꯅ ꯂꯩꯕꯤꯌꯨ ꯍꯧꯖꯤꯛꯀꯤ ꯃꯇꯝꯁꯤꯗ꯫ ꯑꯗꯨꯒ ꯑꯦꯖꯨꯀꯦꯁꯟꯒꯤ ꯍꯤꯔꯝ ꯑꯁꯤꯗ ꯑꯩꯅ ꯍꯥꯏꯖꯗꯣꯔꯤꯕꯁꯦ, ꯍꯧꯖꯤꯛꯀꯤꯗꯤ ꯁ꯭ꯀꯨꯜ ꯀꯣꯂꯦꯖ ꯂꯣꯏꯅꯃꯛ ꯑꯊꯤꯡꯕ ꯊꯝꯕꯅꯤꯅ, ꯇ꯭ꯌꯨꯁꯟ ꯀꯣꯆꯤꯡ ꯂꯣꯏꯅ ꯑꯊꯤꯡꯕ ꯊꯝꯕꯅꯤꯅ, ꯑꯣꯟꯂꯥꯏꯟꯗ ꯁꯨꯃꯥꯏꯅ ꯀ꯭ꯂꯥꯁ ꯇꯧꯖꯔꯛꯏꯕꯁꯦ, ꯃꯁꯤ ꯃꯌꯥꯝꯒꯤ ꯈꯖꯤꯛꯇꯪ ꯑꯣꯏꯔꯁꯨ ꯃꯇꯦꯡ ꯑꯣꯏꯒꯗ꯭ꯔꯥ ꯍꯥꯏꯕꯒꯤ ꯄꯥꯟꯗꯝꯗ ꯇꯧꯖꯕꯅꯤ꯫ ꯃꯌꯥꯝꯅ ꯃꯁꯤꯒꯤ ꯀꯥꯟꯅꯕꯁꯦ ꯂꯧꯕꯤꯌꯨ ꯍꯥꯏꯕꯁꯦ ꯑꯩꯅ ꯍꯥꯏꯅꯤꯡꯉꯤ꯫ Then ꯃꯦꯁꯦꯖꯁꯤꯡꯁꯦ ꯑꯩ ꯁꯨꯝ ꯄꯥꯖꯒꯦ ꯂꯣꯏꯔꯝꯗꯥꯏꯁꯤꯗ꯫ ꯑꯕꯨꯡꯊꯣꯏꯅ ꯃꯦꯁꯦꯖ ꯑꯃ ꯊꯥꯔꯦ, "ꯁꯥꯔ, ꯑꯩꯈꯣꯏꯒꯤ ꯁ꯭ꯀꯨꯜꯗ ꯁꯇꯔꯗꯦꯗꯤ ꯇꯧꯈꯤꯕ ꯚꯤꯗꯤꯑꯣ, ꯁꯇꯔꯗꯦꯒꯤ ꯇꯧꯈꯤꯕ ꯚꯤꯗꯤꯑꯣꯁꯤꯡꯗꯣ ꯌꯥꯝ ꯌꯦꯡꯖꯅꯤꯡꯉꯤ ꯁꯥꯔ꯫" ꯀꯔꯤ ꯑꯕꯨꯡꯊꯣꯏꯅ ꯍꯥꯏꯅꯤꯡꯉꯤꯁꯦ ꯑꯩ ꯀꯩꯅꯣ, ꯑꯩ ꯒ꯭ꯌꯥꯟ ꯈꯤꯖꯤꯛꯇꯪ ꯇꯥꯕ ꯋꯥꯠꯂꯦ꯫ ꯑꯩꯈꯣꯏ ꯁ꯭ꯀꯨꯜꯗ ꯁꯇꯔꯗꯦꯗ ꯇꯧꯈꯤꯕ ꯚꯤꯗꯤꯑꯣꯁꯤꯡꯗꯣ ꯌꯥꯝ ꯌꯦꯡꯖꯅꯤꯡꯉꯦ ꯍꯥꯏꯕ꯫ ꯁꯇꯔꯗꯦꯗ ꯀꯔꯤ ꯚꯤꯗꯤꯑꯣ ꯇꯧꯈꯤꯕꯅꯣ? ꯑꯗꯨꯃꯇꯪ ꯈꯤꯇꯪ ꯁꯦꯡꯗꯣꯛꯄꯤꯔꯛꯑꯣ ꯑꯕꯨꯡꯊꯣꯏ꯫ ꯑꯗꯨꯒ ꯑꯩ ꯁꯨꯝ ꯍꯥꯏꯔꯛꯀꯦ, ꯅꯪꯒꯤ ꯔꯤꯄ꯭ꯂꯥꯏ ꯉꯥꯏꯕ ꯑꯣꯏꯅ ꯈꯤꯇꯪ ꯑꯩ ꯉꯥꯏꯍꯥꯛꯇꯪꯒ ꯃꯤꯅꯤꯠ 15ꯇꯪꯒ ꯑꯩ ꯂꯥꯏꯚꯁꯦ ꯇꯧꯖꯈꯤꯒꯦ꯫ ꯑꯕꯨꯡꯊꯣꯏ, please clear your meaning. ꯀꯔꯤꯅꯣ ꯍꯥꯏꯅꯤꯡꯉꯤꯁꯦ ꯈꯤꯇꯪ ꯍꯥꯏꯕꯤꯔꯛꯑꯣ꯫ ꯑꯣꯀꯦ, ꯑꯩꯅꯁꯨ ꯍꯥꯏꯅꯤꯡꯕ ꯑꯃꯅ, ꯃꯁꯤ ꯀ꯭ꯂꯥꯁ 10ꯒꯤ ꯃꯍꯩꯔꯣꯏꯁꯤꯡꯗ ꯍꯦꯟꯅ ꯍꯦꯟꯅ ꯑꯣꯟꯂꯥꯏꯟꯁꯤꯡꯁꯦ ꯁꯤꯌꯔ ꯇꯧꯕꯤꯌꯨꯀꯣ꯫ ꯃꯁꯤ ꯁꯤꯌꯔ ꯇꯧꯕꯗ ꯃꯥꯡꯖꯕ ꯀꯩꯁꯨ ꯂꯩꯇꯦꯀꯣ꯫ ꯃꯥꯡꯖꯕ ꯂꯩꯇꯦ ꯍꯥꯏꯕ ꯑꯔꯊꯗꯤ ꯃꯁꯤ ꯍꯦꯟꯅ ꯍꯦꯟꯅ ꯃꯍꯩꯔꯣꯏꯁꯤꯡꯗ ꯌꯧꯖꯈꯤꯁꯅꯣꯕ ꯁꯤꯌꯔ ꯇꯧꯕ ꯃꯇꯝꯗ꯫ ꯀꯥꯔꯟ ꯇꯨꯔꯟꯒꯤ ꯚꯤꯗꯤꯑꯣꯁꯤꯡ ꯃꯌꯥꯝ ꯁꯦꯌꯔ ꯇꯧꯗꯣꯏ ꯁꯔꯨꯛꯄꯨꯗꯤ ꯁꯤꯒꯨꯝꯕ ꯀꯥꯟꯅꯕ ꯚꯤꯗꯤꯑꯣꯁꯤꯡꯁꯦ ꯁꯦꯌꯔ ꯈꯔ ꯇꯧꯔꯒ ꯃꯌꯥꯝꯗ ꯀꯥꯟꯅꯕ, ꯅꯤꯗꯤ ꯁ꯭ꯇꯨꯗꯦꯟꯠꯁꯤꯡ ꯗꯔꯀꯥꯔ ꯂꯩꯕ, ꯁꯤꯒꯤ ꯀ꯭ꯂꯥꯁꯁꯤꯒꯤ ꯗꯔꯀꯥꯔ ꯂꯩꯕ ꯁꯥꯇ꯭ꯔꯁꯤꯡꯅ ꯑꯁꯤ ꯌꯦꯡꯖꯁꯅꯣꯕ, ꯈꯤꯇꯪꯁꯨ ꯃꯇꯦꯡ ꯑꯣꯏꯖꯁꯅꯣꯕ, ꯀꯣꯏꯁꯟ ꯁꯠꯁꯨ ꯏꯖꯁꯅꯣꯕ, ꯃꯥ ꯄꯥꯝꯕꯩ ꯑꯝꯇ ꯂꯩꯇꯕꯁꯤꯗ, ꯀꯩꯅꯣꯅ ꯀꯔꯤ, ꯑꯩꯈꯣꯏꯅ ꯃꯇꯦꯡ ꯈꯔ ꯇꯧꯖꯔꯤꯕꯁꯦ, ꯑꯁꯤꯅ ꯈꯤꯇꯪꯁꯨ ꯃꯣꯏꯗ ꯀꯥꯟꯅꯕ ꯐꯪꯈꯤꯁꯅꯣꯕ꯫ ꯑꯗꯨꯒꯤ ꯄꯥꯟꯗꯝꯁꯤꯗꯅꯦꯕ ꯑꯩꯈꯣꯏꯅ ꯇꯧꯔꯤꯕꯁꯦ꯫ ꯑꯁꯤꯅꯦ ꯑꯩꯅ ꯍꯥꯏꯖꯅꯤꯡꯉꯤꯁꯦ꯫ ꯑꯩ ꯃꯔꯛꯇ ꯆꯦꯇꯤꯡ ꯁꯨꯝ ꯈꯔ ꯄꯥꯒꯦ ꯇꯧꯕꯅꯤ, ꯑꯗꯨ ꯑꯩꯅ ꯆꯦꯇꯤꯡ ꯂꯣꯏꯁꯤꯟꯒꯦ ꯇꯧꯕꯗꯤ ꯇꯧꯖꯔꯕꯅꯦ꯫ ꯑꯗꯨ ꯃꯤꯅꯤꯠ 13 ꯁꯨꯔꯦ, ꯃꯤꯅꯤꯠ 15, ꯃꯤꯅꯤꯠ 2ꯇꯪꯒ ꯑꯩꯁꯦ ꯂꯩꯖꯈꯤꯒꯦ, ꯃꯌꯥꯝꯒꯤ ꯀꯃꯦꯟ ꯇꯥꯈꯤꯒꯦ꯫ ꯑꯗꯣ ꯄꯦꯔꯦꯟꯁꯁꯤꯡꯅ ꯈꯔ ꯁꯞꯄꯣꯔꯠ ꯇꯧꯕꯤꯌꯨ꯫ ꯁꯤ ꯑꯣꯟꯂꯥꯏꯟ ꯀ꯭ꯂꯥꯁ ꯇꯧꯐꯝꯁꯤꯗ ꯄꯦꯔꯦꯟꯁ, ꯑꯩꯅ ꯃꯃꯥꯡꯗꯁꯨ ꯂꯥꯏꯚꯇꯁꯨ ꯑꯩ ꯍꯥꯏꯖꯕꯗꯨꯅꯤ, ꯄꯦꯔꯦꯟꯁꯁꯤꯡꯅ ꯈꯤꯇꯪ ꯁꯞꯄꯣꯔꯠ ꯇꯧꯕꯤꯕ ꯗꯔꯀꯥꯔ ꯂꯩ꯫ ꯀꯔꯤꯅꯣ ꯄꯦꯔꯦꯟꯁꯁꯤꯡꯅ ꯁꯞꯄꯣꯔꯠ ꯇꯧꯕ ꯍꯥꯏꯕ ꯑꯔꯊꯗꯤ, ꯀ꯭ꯂꯥꯁ 10 ꯐꯥꯎꯒꯤ ꯊꯥꯛꯁꯤꯒꯤ ꯑꯉꯥꯡꯁꯤꯡꯅ ꯁ꯭ꯃꯥꯔꯠ ꯐꯣꯟ ꯄꯥꯏꯖꯕ ꯅꯠꯇꯦꯕ꯫ ꯃꯃꯥ ꯃꯄꯥꯁꯤꯡꯅ, ꯃꯆꯦꯁꯤꯡꯅ, ꯃꯕꯨꯡꯁꯤꯡꯅ, ꯃꯗꯣꯝꯆꯥ, ꯃꯅꯦ, ꯑꯦꯅꯤ ꯃꯦꯆ꯭ꯌꯣꯔ ꯑꯣꯏꯕ ꯑꯃꯅ ꯄꯥꯏꯔꯤꯅꯦꯕ꯫ ꯑꯗꯨꯗꯤ ꯃꯣꯏꯅ ꯁꯞꯄꯣꯔꯠ ꯈꯔ ꯇꯧꯕꯤꯔꯒ ꯑꯉꯥꯡꯁꯤꯡꯗ ꯍꯥꯏꯔꯤꯕ ꯑꯣꯟꯂꯥꯏꯟ ꯀ꯭ꯂꯥꯁꯁꯦ ꯌꯦꯡꯍꯟꯕꯤꯌꯣꯕ꯫ ꯁꯪꯂꯒꯔꯥ, ꯅꯠꯇ꯭ꯔꯒ ꯃꯣꯏ ꯐꯣꯟ ꯉꯥꯏꯍꯥꯛꯇꯪ ꯄꯤꯔꯒꯔꯥ, ꯈꯔ ꯌꯥꯝ ꯑꯣꯄꯟ, ꯌꯥꯝ ꯅꯨꯡꯉꯥꯏꯅ ꯂꯥꯏꯔꯤꯛ ꯈꯔ ꯄꯥꯏꯍꯟꯕꯤꯌꯣꯕ꯫ "ꯂꯥꯏꯔꯤꯛ ꯄꯥꯏꯌꯣ, ꯅꯪ ꯀ꯭ꯂꯥꯁ ꯌꯦꯡꯉꯤꯗꯣ, ꯅꯠꯇ꯭ꯔꯒ ꯀꯣꯂꯣꯝ ꯄꯥꯏꯌꯣ, ꯅꯣꯠꯕꯨꯛꯇ ꯁꯤꯟꯖꯜꯂꯣ" ꯍꯥꯏꯕ ꯄꯣꯠ ꯑꯃꯈꯛ ꯇꯧꯕꯤꯗ꯭ꯔꯒꯗꯤ ꯃꯁꯤ ꯈꯔ ꯏꯐꯦꯛꯇꯤꯞ ꯑꯣꯏꯕꯗ ꯋꯥꯒꯅꯦꯕ꯫ ꯑꯩꯈꯣꯏꯅ ꯀ꯭ꯂꯥꯁ ꯂꯧꯔꯤꯅꯤꯅ ꯄꯪꯂꯧ ꯂꯧꯕ, ꯑꯉꯥꯡꯁꯤꯡꯅ ꯇꯥꯕꯤꯒꯗꯕ ꯑꯉꯥꯡꯁꯤꯡꯅꯁꯨ ꯊꯑꯣꯏ ꯋꯥꯑꯣꯏꯕꯤꯗꯕ ꯇꯥꯔꯒꯗꯤ ꯀꯔꯤꯝ ꯀꯥꯟꯅꯗꯦ ꯑꯩꯈꯣꯏꯅ ꯇꯧꯔꯤꯁꯤꯁꯨ꯫ ꯀ꯭ꯂꯥꯁꯇꯁꯨ ꯉꯥꯏ ꯆꯞ ꯃꯥꯟꯅꯩ꯫ ꯑꯩꯈꯣꯏꯅ ꯀ꯭ꯂꯥꯁꯁꯦ ꯀꯟꯅ ꯐꯖꯅ ꯅꯣꯔꯃꯦꯜ ꯀ꯭ꯂꯥꯁ ꯂꯧꯔꯤꯉꯩꯗ ꯑꯉꯥꯡꯁꯤꯡꯅ ꯋꯥꯔꯤ ꯋꯥꯇꯥꯏ ꯁꯥꯟꯅ ꯂꯩꯕ, ꯀꯩꯅꯣꯝ ꯌꯦꯛꯇꯅ ꯂꯩꯕ, ꯑꯗꯨ ꯀꯥꯟꯅꯗꯕꯒꯨꯝꯕꯅꯤ꯫ ꯑꯗꯣ ꯑꯩꯈꯣꯏꯅ ꯋꯥꯅ ꯇꯧꯗꯣꯔꯤꯁꯦ, ꯑꯁꯤꯗꯤ ꯁꯣꯁꯤꯌꯦꯜ ꯃꯦꯗꯤꯌꯥꯒꯤ ꯈꯨꯠꯊꯥꯡꯗ ꯇꯧꯕꯅꯤ꯫ ꯀ꯭ꯂꯥꯁꯇꯗꯤ ꯀꯩꯅꯣꯝꯃ ꯗꯥꯎꯠ ꯂꯩꯔꯁꯨ ꯁꯠ ꯂꯥꯎꯅ ꯍꯪꯍꯧꯔꯒ ꯀ꯭ꯂꯤꯌꯥꯔ ꯇꯧꯕ ꯌꯥꯏ꯫ ꯑꯗꯨ ꯁꯤꯗꯗꯤ ꯈꯨꯗꯛꯇ ꯀ꯭ꯂꯤꯌꯥꯔ ꯇꯧꯕ ꯌꯥꯗꯦ꯫ ꯍꯣꯏ, ꯃꯌꯥꯝ ꯗꯥꯎꯠ ꯃꯌꯥꯝ ꯍꯪꯉꯛꯄ ꯌꯥꯎꯋꯤ, ꯑꯩꯈꯣꯏꯅ ꯀ꯭ꯂꯤꯌꯥꯔ ꯇꯧꯕꯤꯈꯤꯕ, ꯀꯃꯦꯟꯗ ꯀ꯭ꯂꯤꯌꯥꯔ ꯇꯧꯕꯤꯈꯤꯕ, ꯋꯥꯆꯞꯇ ꯀ꯭ꯂꯤꯌꯥꯔ ꯇꯧꯕꯤꯈꯤꯕ, ꯏꯚꯟ ꯐꯣꯟ ꯐꯥꯎ ꯇꯧꯔꯒ ꯀ꯭ꯂꯤꯌꯥꯔ ꯇꯧꯕꯤꯈꯤꯕ ꯃꯌꯥꯝ ꯌꯥꯎꯔꯦꯕ꯫ ꯑꯗꯨ ꯂꯣꯏꯅꯃꯛ ꯉꯝꯕ ꯅꯠꯇꯦꯕ꯫ ꯑꯗꯨꯅ ꯈꯤꯇꯪ ꯁꯞꯄꯣꯔꯠ ꯇꯧꯕꯤꯌꯨ꯫ ꯍꯤꯔꯝ ꯈꯨꯗꯤꯡꯃꯛꯇꯒꯤ ꯃꯁꯤ ꯁꯞꯄꯣꯔꯠ ꯇꯧꯕꯤꯕ ꯑꯃ ꯗꯔꯀꯥꯔ ꯂꯩ꯫ ꯑꯗꯨ ꯁꯤꯌꯔ ꯇꯧꯕ, ꯈꯔ ꯃꯌꯥꯝꯁꯤ ꯌꯧꯍꯟꯕꯤꯕ ꯑꯃ ꯗꯔꯀꯥꯔ ꯂꯩ꯫ ꯑꯗꯨꯒ ꯑꯩꯒꯤ ꯆꯦꯅꯦꯜ ꯂꯥꯏꯖ ꯅꯦꯠꯁꯤ ꯈꯤꯇꯪ ꯅꯨꯡꯉꯥꯏꯇꯕꯒꯤꯅꯤ꯫ ꯑꯩ ꯁ꯭ꯋꯥꯏ ꯅꯦꯠꯁꯤ ꯈꯤꯇꯪ ꯅꯨꯡꯉꯥꯏ ꯋꯥꯠꯂꯦ, ꯑꯗꯨꯅ ꯉꯁꯤꯒꯤ ꯑꯣꯏꯅ ꯑꯩ ꯁ꯭ꯋꯥꯏꯗ ꯁꯨꯝ ꯀꯥꯏꯅꯔꯒꯦ꯫ ꯍꯣꯔꯦꯟ ꯚꯤꯗꯤꯑꯣ ꯌꯥꯝꯅ ꯏꯟꯐꯣꯔꯃꯦꯇꯤꯚ ꯑꯣꯏꯕ ꯚꯤꯗꯤꯑꯣ ꯑꯃ ꯊꯥꯒꯠꯆꯔꯛꯀꯦ, ꯃꯌꯥꯝꯅ ꯁꯨꯝ ꯌꯦꯡꯕꯤꯌꯨ ꯍꯥꯏꯕ ꯋꯥꯐꯝꯁꯦ ꯍꯥꯏꯔꯒ ꯃꯊꯪꯒꯤ ꯁꯟꯗꯦꯒꯤ ꯄꯨꯡ 9ꯗ ꯑꯃꯨꯛ ꯂꯥꯏꯚꯇ ꯑꯩꯈꯣꯏ ꯎꯅꯔꯁꯤ ꯍꯥꯏꯕ ꯋꯥꯐꯝ ꯊꯝꯃꯒ ꯉꯁꯤꯒꯤ ꯀꯥꯏꯅꯁꯤ꯫ Thank you so much.